ꯇꯣꯝꯕ, ꯉꯁꯤ ꯅꯣꯡꯁꯨ ꯌꯥꯝ ꯆꯨꯏꯌꯦꯕꯀꯣ, ꯑꯗꯣ ꯅꯪ ꯍꯟꯈ꯭ꯔꯅꯨ꯫ ꯅꯣꯡ ꯈꯨꯇꯥ ꯂꯛꯇꯥꯁꯤꯒ ꯅꯪ ꯌꯨꯝ ꯍꯟꯒꯦ ꯍꯥꯏꯔꯣ ꯁꯤꯗ? ꯑꯩꯈꯣꯏ ꯌꯨꯝ ꯂꯩꯈ꯭ꯔꯣ꯫ ꯑꯁ, ꯌꯥꯔꯣꯏꯗ ꯆꯥꯎꯕ꯫ ꯃꯃꯥꯅ ꯂꯦꯛꯂꯛꯀꯅꯨ, ꯂꯦꯛꯂꯛꯀꯅꯨ ꯍꯥꯏꯅ ꯍꯟꯖꯟ ꯍꯟꯖꯟ ꯍꯥꯏꯔꯛꯏꯅꯤ꯫ ꯑꯩ ꯁꯤꯗ ꯑꯃꯨꯛ ꯂꯩꯊ ꯇꯥꯔꯗꯤ ꯃꯃꯥꯅ ꯍꯌꯦꯡ ꯑꯌꯨꯛꯇ ꯁꯣꯏꯗꯅ ꯉꯥꯡꯉꯅꯤ꯫ ꯌꯥꯔꯣꯏ, ꯑꯩ ꯌꯨꯝ ꯊꯤꯟꯕꯤꯌꯣꯕ ꯆꯥꯎꯕ꯫ ꯑꯁ, ꯑꯗꯨ ꯌꯥꯔꯣꯏ, ꯑꯗꯨ ꯌꯥꯔꯣꯏ꯫ ꯑꯩꯈꯣꯏ ꯅꯦꯅꯦꯗꯣ ꯑꯩ ꯍꯥꯏꯅꯒꯦꯁꯦ, ꯑꯩ ꯐꯣꯟ ꯇꯧꯔꯒ ꯍꯧꯖꯤꯛꯃꯛ ꯍꯥꯏꯒꯦꯁꯦ꯫ ꯅꯪ ꯑꯩꯈꯣꯏꯗ ꯂꯩꯔꯒ ꯀꯩ ꯀꯥꯏꯒꯦꯅꯦ? ꯉꯁꯤ ꯅꯣꯡꯁꯨ ꯆꯨꯏ, ꯑꯩꯗꯤ ꯊꯤꯟꯕ ꯉꯝꯃꯣꯏ ꯍꯥꯏꯁꯤꯅꯤꯀꯣ꯫ ꯌꯥꯔꯣꯏ ꯍꯥꯏꯃꯤ꯫ ꯀꯩꯅꯣ ꯅꯪ ꯑꯗꯨꯝ ꯆꯒꯠ ꯆꯒꯠ ꯉꯥꯡ ꯂꯩꯁꯤꯕꯣ? ꯑꯩ ꯊꯕꯛ ꯑꯂꯨꯕ ꯑꯃ ꯂꯩ꯫ ꯑꯩ ꯄ꯭ꯔꯣꯖꯦꯛ ꯇꯧꯗꯣꯔꯤꯃꯤ꯫ ꯑꯩ ꯄ꯭ꯔꯣꯖꯦꯛ ꯂꯩꯍꯧꯋꯤ ꯌꯨꯝꯗ꯫ ꯑꯦ, ꯀꯅꯥꯏ ꯄ꯭ꯔꯣꯖꯦꯛ? ꯀꯩ ꯄ꯭ꯔꯣꯖꯦꯛ? ꯑꯩꯈꯣꯏꯕꯥꯅꯤ ꯄꯨꯟꯅ ꯇꯝꯃꯤꯟꯅꯔꯒ ꯄ꯭ꯔꯣꯖꯦꯛꯁꯨ ꯌꯥꯎꯗꯅ꯫ ꯋꯥꯊꯤ ꯉꯥꯡꯅꯨꯀꯣ꯫ ꯑꯩ ꯉꯁꯤ ꯂꯦꯛꯇꯣꯏꯅꯦ ꯍꯥꯏꯁꯤꯅꯦ꯫ ꯑꯩꯗꯤ ꯊꯤꯟꯕ ꯉꯝꯃꯣꯏꯕꯣ꯫ ꯒꯥꯔꯤꯒ ꯃꯅꯨꯡ ꯅꯝꯁꯤꯟꯈ꯭ꯔꯕꯅꯤ ꯅꯣꯡ ꯃꯔꯛꯁꯤꯗ꯫ ꯑꯩꯗꯤ ꯊꯤꯟꯕ ꯁꯨꯡꯉꯝ ꯍꯦꯛ ꯉꯝꯃꯣꯏ꯫ ꯅꯪ ꯆꯠꯀꯅꯤ ꯍꯥꯏꯔꯗꯤ ꯈꯣꯡꯅ ꯆꯠꯈꯣ꯫ ꯑꯦ, ꯑꯩ ꯒꯥꯔꯤꯁꯨ ꯌꯥꯎꯔꯛꯇꯅ ꯅꯣꯡ ꯆꯨꯈ꯭ꯔꯁꯤꯗ ꯑꯩ ꯀꯃꯥꯏ ꯆꯠꯇꯣꯏꯅꯣ ꯅꯪꯅ ꯊꯤꯟꯕꯤꯗ꯭ꯔꯗꯤ? ꯀꯩꯅꯣ ꯅꯪ ꯀꯗꯔ ꯃꯌꯥꯝꯁꯤꯗꯤ? ꯑꯩ ꯀꯃꯥꯏ ꯆꯠꯇꯣꯏꯅꯣ? ꯐꯔꯦ, ꯐꯔꯦ, ꯂꯩꯔꯒꯦ꯫ ꯑꯗꯨꯅꯦꯕ꯫ ꯄ꯭ꯔꯣꯖꯦꯛ ꯀꯥꯏ, ꯄ꯭ꯔꯣꯖꯦꯛ ꯀꯥꯏ꯫ ꯅꯣꯛꯄꯨ ꯅꯣꯛꯆꯅꯤꯡꯉꯦ꯫ ꯑꯗꯨꯗꯤ ꯁꯨꯝ ꯆꯤꯟ ꯊꯤꯕꯅꯤꯗ꯫ ꯅꯪꯅ ꯍꯣꯔꯦꯟ ꯇꯨꯝꯃꯝꯗꯥꯏ, ꯇꯨꯝꯕ ꯃꯇꯝꯗꯀꯣ, ꯅꯥꯈꯣꯔꯛꯇꯣꯏ ꯃꯌꯥꯝꯗꯣ, ꯑꯁ, ꯑꯁ, ꯇꯜꯂꯤꯕꯣ꯫ ꯅꯪ ꯍꯣꯔꯦꯟ ꯃꯈꯥ ꯇꯨꯝꯍꯟꯒꯦ ꯉꯥꯏꯈꯣ, ꯅꯪ ꯃꯈꯥꯗ ꯏꯟꯊꯗꯣꯔꯤꯃꯤꯅꯦ꯫ ꯇꯧꯅꯨꯕ ꯑꯗꯨꯃꯥꯏꯅ꯫ ꯅꯪ ꯍꯣꯔꯦꯟ ꯍꯦꯛ ꯑꯗꯨꯃꯥꯏꯅ ꯇꯧꯔꯕ ꯅꯪ, ꯑꯩ ꯈꯪꯗꯦꯀꯣ, ꯃꯣꯟ ꯑꯃ ꯍꯥꯠꯇꯣꯔꯤꯃꯤ ꯅꯪ꯫ ꯁꯦ, ꯐꯔꯦꯁꯦ꯫ ꯀꯩꯅꯣ ꯇꯧꯔꯣ, ꯅꯪ ꯀꯩ ꯇꯧꯒꯗꯕ, ꯒꯦꯝ ꯁꯥꯟꯅꯒꯗꯕ꯭ꯔꯥ ꯁꯥꯟꯅꯔꯣ꯫ ꯑꯩ ꯀꯩꯅꯣ ꯐꯝꯒꯗꯣ ꯀꯩꯀꯩ ꯊꯥꯖꯤꯜꯂꯨꯒꯦ, ꯊꯕꯛ ꯏꯟꯈꯥꯡꯁꯦ ꯑꯝꯇ ꯂꯣꯏꯁꯤꯟꯒꯦ, ꯑꯩꯈꯣꯏ ꯃꯥꯁꯨ ꯂꯩꯇꯕꯅꯤꯅ꯫ ꯑꯩꯉꯣꯟꯗ ꯍꯣꯔꯦꯟ ꯃꯈꯥ ꯇꯨꯝꯍꯟꯗꯣꯏꯔꯁꯨ ꯈꯪꯗꯦ꯫ ꯇꯨꯝꯍꯜꯂꯣꯏꯗ, ꯃꯥ ꯑꯗꯨꯃꯥꯏꯅꯗꯤ ꯇꯧꯗꯕꯅꯤ, ꯃꯥ ꯐꯕꯅꯤ꯫ ꯑꯗꯣ ꯑꯩꯈꯣꯏ ꯃꯥꯗꯣ ꯆꯤꯟꯇꯥ ꯇꯧꯔꯝꯃꯅꯤꯅꯦ꯫ ꯑꯩꯈꯣꯏ ꯃꯥꯗꯣ ꯄꯥꯎ ꯑꯝꯇꯪ ꯄꯤꯔꯗꯤ ꯐꯕ꯫ ꯑꯁ, ꯑꯩꯈꯣꯏ ꯃꯥꯗꯣ, ꯀꯩꯗꯧꯁꯤꯒꯦ? ꯂꯣꯏꯔꯦ ꯐꯃꯨꯡꯒꯁꯤꯗꯤ꯫ ꯃꯥ ꯂꯥꯛꯇ꯭ꯔꯤꯉꯩꯗ ꯈꯔ ꯌꯥꯡ ꯂꯣꯏꯁꯤꯜꯍꯧꯔꯒꯦ꯫ ꯑꯁ, ꯅꯣꯡꯁꯤꯁꯨ ꯐꯖꯅ ꯆꯨꯏꯍꯦ꯫ ꯍꯩꯃꯥ, ꯀꯥꯏ ꯆꯠꯈ꯭ꯔꯦ? ꯀꯥꯏ ꯆꯠꯈ꯭ꯔꯒꯦ ꯃꯗꯨꯕꯣ? ꯅꯠꯇꯦꯅꯦ, ꯃꯥꯕꯨ ꯁꯨꯛ ꯊꯦꯡꯉꯀꯥꯟꯁꯤꯗ ꯀꯗꯥꯏꯗꯅꯣꯕ ꯃꯥꯡꯈ꯭ꯔꯤꯁꯤꯕꯣ? ꯀꯅꯥꯅꯣ ꯊꯣꯡ ꯌꯩꯔꯛꯏꯁꯤꯅ? ꯆꯥꯎꯕ, ꯑꯁ, ꯋꯥꯔꯦ ꯑꯩꯕꯣ꯫ ꯅꯠꯇꯦ, ꯅꯪꯕꯨ ꯁꯨꯛ ꯊꯦꯡꯉꯀꯥꯟꯁꯤꯗ ꯀꯗꯥꯏꯗꯅꯣ ꯑꯃꯨꯛ ꯃꯥꯡꯉꯨꯔꯤꯗꯨꯅ ꯑꯃꯨꯛ? ꯑꯩꯅ ꯊꯤꯕꯗ ꯊꯤꯕꯗ ꯁꯣꯝꯗ ꯀꯣꯛꯆꯥꯎꯕꯤ ꯀꯥꯔꯦ ꯍꯥꯏꯕ꯫ ꯀꯩꯅꯣꯅꯦ, ꯑꯩꯗꯣ ꯑꯩꯈꯣꯏ ꯃꯥꯗꯣ ꯆꯤꯟꯇꯥ ꯇꯧꯔꯝꯕꯅꯤꯅꯅꯦꯀꯣ, ꯌꯨꯝꯗ ꯆꯠꯂꯨꯕꯅꯦꯕꯀꯣ, ꯑꯩꯈꯣꯏ ꯃꯥꯗ ꯑꯩ ꯉꯁꯤ ꯁꯤꯗ ꯂꯦꯛꯑꯅꯦꯅ ꯍꯥꯏꯗꯣꯛꯄ꯫ ꯍꯥ?